ꯃꯌꯥꯝꯕꯨ ꯈꯨꯔꯨꯝꯖꯔꯤ꯫ ꯑꯗꯣ ꯌꯦꯡꯕꯤꯔꯤꯕꯁꯤ ꯏꯝꯄꯦꯛ ꯅ꯭ꯌꯨꯁꯅꯤ꯫ ꯏꯝꯄꯦꯛ ꯅ꯭ꯌꯨꯁꯀꯤ ꯃꯅꯨꯡ ꯍꯨꯠꯅꯒꯤ ꯊꯧꯔꯝꯗ ꯈꯦꯇ꯭ꯔꯤꯃꯌꯨꯝ ꯄ꯭ꯔꯦꯝꯆꯥꯟꯅ ꯃꯌꯥꯝꯕꯨ ꯇꯔꯥꯝꯅ ꯑꯣꯛꯆꯔꯤ꯫ ꯃꯅꯤꯄꯨꯔꯗ ꯍꯧꯈꯤꯕ ꯃꯦ 3ꯗꯒꯤ ꯍꯧꯅ ꯇꯣꯉꯥꯟ ꯇꯣꯉꯥꯟꯕ ꯍꯤꯡꯁꯥ ꯌꯥꯎꯕ ꯊꯧꯗꯣꯛ ꯀꯌꯥ ꯊꯣꯛꯈꯤꯕꯒ ꯂꯣꯏꯅꯅ ꯃꯤꯁꯤ ꯃꯤꯅꯥ ꯀꯌꯥ ꯑꯃ ꯅꯪꯈ꯭ꯔꯦ꯫ ꯑꯗꯨꯕꯨ ꯍꯥꯏꯔꯤꯕ ꯃꯤꯁꯤ ꯃꯤꯅꯥꯁꯤꯡ ꯑꯁꯤꯒꯤ ꯃꯔꯛꯇ ꯆꯨꯔꯆꯥꯟꯄꯨꯔ ꯗꯤꯁꯇ꯭ꯔꯤꯛꯀꯤ ꯃꯅꯨꯡ ꯆꯟꯅ ꯂꯩꯕ ꯃꯐꯝꯁꯤꯡꯗ ꯁꯤꯈꯤꯕ ꯃꯤꯑꯣꯏ ꯀꯌꯥ ꯑꯗꯨꯒꯤ ꯄꯣꯠꯂꯣꯏꯅꯕ ꯃꯐꯝꯁꯤꯡ ꯈꯟꯗꯣꯔꯛꯄꯗ ꯆꯨꯔꯆꯥꯟꯄꯨꯔ ꯗꯤꯁꯇ꯭ꯔꯤꯛꯀ ꯑꯗꯨꯒ ꯕꯤꯁꯅꯨꯄꯨꯔ ꯗꯤꯁꯇ꯭ꯔꯤꯛꯀ ꯑꯅꯤꯒꯤ ꯂꯣꯟꯅꯕꯗ ꯂꯩꯕ ꯑꯩꯈꯣꯏꯒꯤ ꯇꯣꯔꯕꯨꯡ ꯕꯪꯂꯥꯒꯤ ꯃꯅꯨꯡ ꯆꯟꯕ ꯃꯐꯝ ꯑꯃꯗ ꯍꯥꯏꯔꯤꯕ ꯁꯤꯈꯤꯕ ꯂꯩꯈꯤꯗꯕ ꯃꯤꯑꯣꯏꯁꯤꯡ ꯑꯗꯨꯕꯨ ꯃꯈꯣꯏꯒꯤ ꯇꯣꯉꯥꯟ ꯇꯣꯉꯥꯟꯕ ꯆꯨꯔꯆꯥꯟꯄꯨꯔꯒꯤ ꯃꯐꯝ ꯑꯍꯨꯝ ꯈꯟꯗꯣꯛꯄꯗ ꯍꯥꯏꯔꯤꯕ ꯑꯩꯈꯣꯏꯒꯤ ꯇꯣꯔꯕꯨꯡ ꯕꯪꯂꯥꯒꯤ ꯃꯅꯨꯡ ꯆꯟꯕ ꯍꯥꯎꯂꯥꯏ ꯈꯣꯄꯤ ꯍꯥꯏꯔꯤꯕ ꯈꯨꯜ ꯑꯁꯤꯗ ꯃꯈꯣꯏ 35 ꯑꯁꯤ ꯃꯥꯔꯇꯔꯁꯅꯤ꯫ ꯃꯈꯣꯏ ꯑꯁꯤ ꯑꯩꯈꯣꯏꯒꯤ ꯂꯩꯕꯥꯛꯀꯤꯗꯃꯛ ꯃꯊ꯭ꯋꯥꯏ ꯀꯠꯈꯤꯕꯅꯤ, ꯃꯈꯣꯏꯅ ꯇꯥꯜꯂꯤꯕ ꯗꯤꯃꯥꯟ ꯑꯗꯨꯒꯤꯗꯃꯛ ꯃꯤꯌꯥꯝꯒꯤꯗꯃꯛꯇ ꯃꯥꯡꯖꯤꯜ ꯊꯥꯅ ꯊꯋꯥꯏ ꯀꯠꯈꯤꯕꯅꯤ ꯍꯥꯏꯕ ꯃꯤꯡꯊꯣꯜ ꯑꯁꯤ ꯄꯤꯔꯒ ꯍꯥꯏꯔꯤꯕ ꯃꯐꯝ ꯑꯗꯨꯗ ꯍꯥꯎꯂꯥꯏ ꯈꯣꯄꯤ ꯍꯥꯏꯔꯤꯕ ꯇꯣꯔꯕꯨꯡ ꯕꯪꯂꯥꯒꯤ ꯃꯐꯝ ꯑꯁꯤꯗ ꯃꯈꯣꯏꯁꯤꯡ ꯑꯁꯤ ꯂꯩꯔꯣꯜ ꯆꯟꯅꯕ ꯅꯨꯃꯤꯠ ꯂꯦꯞꯂꯛꯄ, ꯑꯗꯨꯒ ꯍꯥꯏꯔꯤꯕ ꯊꯧꯑꯣꯡ ꯑꯁꯤ ꯌꯥꯔꯣꯏ ꯍꯥꯏꯅꯁꯨ ꯇꯣꯉꯥꯟ ꯇꯣꯉꯥꯟꯕ ꯇꯝꯄꯥꯛꯇ ꯂꯩꯕ ꯃꯤꯑꯣꯏ ꯀꯌꯥꯅ ꯌꯥꯅꯤꯡꯗꯕ ꯐꯣꯡꯗꯣꯔꯛꯄ꯫ ꯑꯗꯨꯅ ꯃꯔꯝ ꯑꯣꯏꯔꯀꯥꯟꯗ ꯃꯈꯣꯏꯅ ꯑꯁꯤꯒꯨꯝꯕ ꯃꯐꯝ ꯑꯃꯗ ꯍꯥꯏꯕ ꯇꯥꯔꯦ, ꯑꯗꯨꯁꯨ ꯍꯧꯖꯤꯛ ꯍꯧꯖꯤꯛꯃꯛ ꯇꯣꯉꯥꯟ ꯇꯣꯉꯥꯟꯕ ꯅꯣꯡꯃꯩ ꯀꯥꯞꯅꯕ, ꯑꯗꯨꯒ ꯍꯤꯡꯁꯥꯒꯤ ꯑꯣꯏꯕ ꯊꯧꯗꯣꯛ ꯀꯌꯥ ꯑꯃ ꯊꯣꯛꯏꯕ ꯃꯔꯛ ꯑꯁꯤꯗ, ꯆꯩꯔꯛ ꯑꯁꯤꯗ ꯑꯁꯤꯒꯨꯝꯕ ꯃꯐꯝ ꯑꯃ ꯈꯜꯂꯒ ꯃꯈꯣꯏꯒꯤ ꯂꯩꯈꯤꯗ꯭ꯔꯕꯁꯤꯡ ꯑꯗꯨꯕꯨ ꯂꯩꯔꯣꯜ ꯆꯟꯅꯕ ꯁꯦꯝꯂꯛꯏꯕ, ꯇꯧꯔꯛꯏꯕ ꯋꯥꯈꯜꯂꯣꯟ, ꯃꯁꯤꯒꯤ ꯄ꯭ꯂꯥꯟ, ꯃꯁꯤꯒꯤ ꯅꯨꯡꯗ ꯀꯔꯤ ꯀꯔꯤ ꯂꯩꯕꯒꯦ ꯍꯥꯏꯕꯅꯆꯤꯡꯕꯁꯤꯡ ꯑꯗꯨ ꯈꯟꯅꯅꯕꯒꯤꯗꯃꯛ ꯉꯁꯤ ꯑꯩꯈꯣꯏꯅ ꯊꯝꯖꯔꯤꯕ ꯇꯣꯄꯤꯛ ꯑꯁꯤ "Why Haolai Khopi as Burial Site" ꯍꯥꯏꯕ ꯍꯤꯔꯝ ꯑꯁꯤꯒꯤ ꯃꯇꯥꯡꯗꯅꯤ꯫ ꯍꯥꯏꯔꯤꯕ ꯍꯤꯔꯝ ꯑꯁꯤꯒꯤ ꯃꯇꯥꯡꯗ ꯃꯅꯨꯡ ꯍꯨꯠꯅ ꯈꯟꯅꯅꯕ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯕꯤꯔꯤꯕ ꯑꯁꯤ ꯏꯍꯥꯟ ꯍꯥꯟꯕꯗ ꯑꯩꯒꯤ ꯍꯦꯛ ꯌꯦꯠ ꯊꯪꯕꯗ ꯐꯝꯕꯤꯔꯤꯕ ꯑꯁꯤ ꯗꯣꯛꯇꯔ ꯙꯅꯕꯤꯔ ꯂꯥꯏꯁ꯭ꯔꯝ, ꯁꯣꯁꯤꯌꯦꯜ ꯁꯥꯏꯟꯇꯤꯁꯅꯤ꯫ ꯑꯣꯖꯥꯕꯨ ꯑꯍꯥꯟꯕꯗ ꯇꯔꯥꯝꯅ ꯑꯣꯛꯆꯔꯤ꯫ ꯃꯊꯪꯗ ꯂꯦꯡꯁꯤꯟꯕꯤꯔꯤꯕ ꯑꯁꯤꯅ ꯃꯅꯤꯄꯨꯔ ꯌꯨꯅꯤꯚꯔꯁꯤꯇꯤꯒꯤ ꯏꯀꯣꯅꯣꯃꯤꯛꯁ ꯗꯤꯄꯥꯔꯠꯃꯦꯟꯠꯀꯤ ꯄ꯭ꯔꯣꯐꯦꯁꯔ ꯑꯣꯏꯕꯤꯔꯤꯕ ꯗꯣꯛꯇꯔ ꯆꯤꯡꯂꯦꯟ ꯃꯩꯁꯅꯥꯝꯅꯤ꯫ ꯑꯣꯖꯥꯕꯨꯁꯨ ꯇꯔꯥꯝꯅ ꯑꯣꯛꯆꯔꯤ꯫ ꯑꯗꯨꯒ ꯏꯊꯪ ꯊꯪꯕꯗ ꯂꯦꯡꯁꯤꯟꯕꯤꯔꯤꯕ ꯑꯁꯤꯅ ꯍꯥꯏꯔꯤꯕ ꯄꯥꯎ ꯑꯁꯤ ꯕꯦꯅꯔ ꯍꯦꯗꯂꯥꯏꯟ ꯑꯣꯏꯅ ꯌꯥꯝꯅ ꯆꯥꯎꯅ ꯑꯍꯥꯟꯕ ꯂꯃꯥꯏꯗ ꯉꯁꯤ ꯐꯣꯡꯂꯛꯈꯤꯕ ꯃꯅꯤꯄꯨꯔꯒꯤ ꯄꯥꯎꯆꯦꯁꯤꯡꯒꯤ ꯃꯅꯨꯡꯗ ꯑꯃ ꯑꯣꯏꯔꯤꯕ ꯍꯨꯏꯌꯦꯟ ꯂꯥꯟꯄꯥꯎ ꯄꯥꯎꯆꯦꯒꯤ ꯑꯦꯗꯤꯇꯔ ꯑꯣꯏꯕꯤꯔꯤꯕ ꯙꯅꯕꯤꯔ ꯃꯥꯏꯕꯝꯅꯤ꯫ ꯑꯣꯖꯥꯕꯨꯁꯨ ꯇꯔꯥꯝꯅ ꯑꯣꯛꯆꯔꯤ꯫ ꯑꯩ ꯏꯍꯥꯟ ꯍꯥꯟꯕ ꯋꯥꯐꯝꯁꯤ ꯑꯣꯖꯥ ꯙꯅꯕꯤꯔ, ꯑꯩꯈꯣꯏꯒꯤ ꯍꯨꯏꯌꯦꯟ ꯂꯥꯟꯄꯥꯎꯒꯤ ꯑꯦꯗꯤꯇꯔ ꯍꯥꯟꯅ ꯂꯥꯛꯆꯕ ꯇꯥꯔꯦ꯫ ꯑꯣꯖꯥ, ꯃꯔꯨꯑꯣꯏꯅ ꯑꯣꯖꯥꯒꯤ ꯄꯥꯎꯆꯦꯗꯁꯨ ꯆꯥꯎꯅ ꯐꯣꯡꯕꯤꯔꯦ꯫ ꯑꯣꯖꯥꯒꯤ ꯄꯥꯎꯆꯦꯗ ꯐꯣꯡꯕꯁꯤ ꯃꯅꯤꯄꯨꯔ ꯊꯨꯒꯥꯏꯅꯕ ꯂꯥꯟ ꯇꯧꯔꯛꯄꯗ ꯁꯤꯈ꯭ꯔꯕ ꯀꯨꯀꯤ ꯖꯣ ꯃꯤꯂꯤꯇꯦꯟꯠ 35ꯕꯨ ꯇ꯭ꯔꯥꯏꯕꯦꯜ ꯃꯥꯔꯇꯔꯁ ꯃꯤꯡꯊꯣꯟꯗꯨꯅ ꯑꯣꯒꯁ 3ꯗ ꯍꯥꯎꯂꯥꯏ ꯈꯣꯄꯤ ꯈꯨꯜꯗ ꯂꯩꯔꯣꯜ ꯆꯜꯂꯒꯅꯤ ꯍꯥꯏꯁꯤꯅ ꯑꯩꯈꯣꯏꯒꯤ ꯃꯦꯟ ꯍꯦꯗꯂꯥꯏꯟ ꯄꯤꯔꯀꯥꯟꯗ, ꯍꯥꯏꯂꯥꯏꯠ ꯇꯧꯔꯀꯥꯟꯗ, ꯁꯕ ꯍꯦꯗꯂꯥꯏꯟ ꯑꯣꯏꯅ ꯃꯈꯥꯗ ꯂꯩꯈꯤꯗ꯭ꯔꯕ ꯀꯨꯀꯤ ꯖꯣ ꯃꯤꯂꯤꯇꯦꯟꯠꯁꯤꯡꯒꯤ ꯍꯛꯆꯥꯡꯁꯤꯡ ꯆꯨꯔꯆꯥꯟꯄꯨꯔ SPꯅ ꯇꯣꯔꯕꯨꯡ ꯕꯪꯂꯥꯗꯒꯤ ꯁꯦꯔꯤꯀꯜꯆꯔ ꯇꯦꯛꯅꯤꯀꯦꯜ ꯁꯦꯟꯇꯔ ꯑꯃꯁꯨꯡ ꯃꯜꯕꯔꯤ ꯐꯥꯔꯝꯗ ꯂꯩꯔꯣꯜ ꯆꯟꯅꯕꯒꯤ ꯊꯧꯔꯥꯡ ꯇꯧꯍꯟꯗꯅꯕ ꯈꯪꯍꯟꯈ꯭ꯔꯕꯁꯨ, ꯀꯨꯀꯤ ꯖꯣ ꯅꯨꯄꯤ 700 ꯔꯣꯝꯅ ꯑꯃꯨꯛ ꯍꯟꯅ ꯁꯦꯡꯗꯣꯛꯈ꯭ꯔꯦ꯫ ꯁꯤꯁꯤꯄꯨꯔ ꯄꯨꯂꯤꯁ ꯁ꯭ꯇꯦꯁꯟ, ꯍꯥꯏꯕꯗꯤ ꯆꯨꯔꯆꯥꯟꯄꯨꯔ ꯄꯨꯂꯤꯁ ꯁ꯭ꯇꯦꯁꯟꯒꯤ OCꯅ ꯌꯦꯡꯗꯨꯅ ꯂꯩꯕꯗꯒꯤ ꯃꯇꯦꯡ ꯄꯥꯡꯅꯕ ꯂꯥꯛꯈꯤꯕ ꯑꯩꯈꯣꯏꯒꯤ BSF ꯑꯃꯁꯨꯡ CRPF ꯄꯔꯁꯅꯦꯜꯁꯤꯡꯁꯨ ꯀꯔꯤꯃꯠꯇ ꯇꯧꯈꯤꯗ꯭ꯔꯦ ꯍꯥꯏꯕ ꯄꯥꯎꯁꯤ ꯆꯥꯎꯅ ꯐꯣꯡꯂꯛꯈ꯭ꯔꯦ꯫ ꯑꯗꯨꯒ ꯄꯥꯎ ꯑꯁꯤꯒꯤ ꯃꯅꯨꯡꯗꯁꯨ ꯗꯤꯇꯦꯜꯁ ꯑꯗꯨꯝ ꯐꯖꯅ ꯌꯥꯎꯔꯦ꯫ ꯑꯗꯣ ꯃꯔꯨ ꯑꯣꯏꯅ ꯍꯥꯏꯔꯤꯕ ꯆꯨꯔꯆꯥꯟꯄꯨꯔꯒ ꯕꯤꯁꯅꯨꯄꯨꯔꯒ ꯊꯪꯅꯕ ꯑꯦꯔꯤꯌꯥꯁꯨ ꯑꯣꯏꯔꯤꯕ, ꯑꯗꯨꯒ ꯉꯥꯏꯍꯥꯛ ꯂꯩꯇꯅ ꯅꯣꯡꯃꯩ ꯀꯥꯞꯅꯕꯒꯤ ꯊꯧꯗꯣꯛ ꯊꯣꯛꯄꯒꯤ ꯄꯥꯎꯁꯨ ꯑꯗꯨꯃꯛ ꯇꯥꯔꯤꯕ ꯃꯐꯝ ꯑꯁꯤꯗ ꯍꯥꯏꯕ ꯇꯥꯔꯦ, ꯃꯐꯝ ꯑꯁꯤꯗ ꯑꯁꯤꯒꯨꯝꯕ ꯕꯦꯔꯤꯌꯦꯜ ꯁꯥꯏꯠ ꯑꯃ, ꯃꯈꯣꯏ 35ꯒꯤ ꯍꯥꯏꯕ ꯇꯥꯔꯦ, ꯃꯈꯣꯏ ꯌꯥꯝꯅ ꯁꯤꯈꯤ ꯍꯥꯏꯕꯒꯤ ꯄꯥꯎ, ꯃꯈꯣꯏ ꯑꯩꯈꯣꯏꯒꯤ ꯀꯨꯕꯨ ꯄꯥꯏꯔꯒ ꯆꯠꯈꯤꯕ ꯂꯩꯈ꯭ꯔꯦ꯫ ꯑꯗꯨꯕꯨ ꯃꯈꯣꯏ ꯁꯤꯈꯤꯕꯁꯤꯡ ꯑꯗꯨꯒꯤ ꯕꯦꯔꯤꯌꯦꯜ ꯇꯧꯕ ꯁꯥꯏꯠ ꯑꯣꯏꯅ ꯑꯩꯈꯣꯏꯒꯤ ꯂꯩꯔꯣꯜ ꯆꯟꯅꯕ ꯁꯥꯏꯠ ꯑꯍꯨꯝ ꯈꯟꯗꯣꯛꯄꯗ ꯍꯥꯏꯔꯤꯕ ꯃꯐꯝ ꯑꯁꯤ ꯌꯥꯎꯔꯛꯄꯅꯤ ꯍꯥꯏꯕꯅꯤ꯫ ꯑꯗꯨꯃꯛꯄꯨ ꯂꯩꯔꯤꯕ ꯏꯔꯥꯡ, ꯑꯣꯏꯔꯤꯕ ꯐꯤꯕꯝ, ꯇꯪꯗꯨ ꯂꯩꯇꯥꯗ꯭ꯔꯤꯕ, ꯁꯥꯟꯇꯤ ꯂꯩꯇ꯭ꯔꯤꯕ, ꯉꯥꯏꯍꯥꯛ ꯂꯩꯇꯅ ꯍꯤꯡꯁꯥꯒꯤ ꯊꯧꯗꯣꯛ ꯊꯣꯛꯂꯤꯕ ꯑꯁꯤꯒꯨꯝꯕ ꯃꯇꯝ ꯑꯁꯤꯗ ꯑꯁꯨꯃꯥꯏꯅ ꯑꯩꯈꯣꯏꯒꯤ ꯂꯩꯔꯣꯜ ꯆꯟꯕꯒꯤ ꯃꯐꯝ ꯑꯁꯤ ꯌꯥꯝꯅ ꯌꯦꯠꯅꯕ ꯌꯥꯕ ꯃꯐꯝ ꯑꯃꯗ ꯆꯨꯁ ꯇꯧꯔꯛꯄ, ꯃꯁꯤ ꯈꯜꯂꯛꯄ, ꯃꯁꯤꯒꯤ ꯃꯔꯝꯁꯤ ꯀꯔꯤ ꯑꯣꯏꯔꯝꯕ ꯌꯥꯏ ꯍꯥꯏꯅ ꯈꯟꯕꯤꯕꯒꯦ? ꯑꯩꯈꯣꯏꯒꯤ ꯑꯣꯖꯥꯒꯤ ꯄꯦꯄꯔꯗ ꯌꯥꯝ ꯐꯖꯅꯕꯨꯗꯤ ꯍꯥꯏꯕꯤꯔꯦ, ꯑꯗꯨꯕꯨ ꯃꯁꯤꯗ ꯌꯥꯅꯤꯡꯗꯕꯁꯨ ꯉꯁꯤ ꯐꯣꯡꯗꯣꯛꯄ ꯍꯧꯔꯦ꯫ ꯍꯧꯖꯤꯛ ꯍꯧꯖꯤꯛꯃꯛ ꯑꯩꯈꯣꯏꯒꯤ ꯏꯝꯄꯦꯛ ꯅ꯭ꯌꯨꯁꯀꯤ ꯕꯨꯂꯦꯇꯤꯟꯁꯤꯡꯗ ꯍꯥꯞꯄ ꯍꯧꯈ꯭ꯔꯦ꯫ ꯍꯥꯏꯕꯗꯤ ꯑꯁꯤꯒꯨꯝꯕ ꯇꯣꯔꯕꯨꯡ ꯕꯪꯂꯥꯒꯤ ꯃꯐꯝ ꯑꯁꯤꯗ ꯑꯩꯈꯣꯏꯒꯤ ꯂꯩꯔꯣꯜ ꯆꯟꯕꯁꯤ ꯌꯥꯔꯣꯏ ꯍꯥꯏꯕꯒꯤ ꯋꯥꯐꯝ ꯂꯥꯛꯈ꯭ꯔꯦ꯫ ꯑꯗꯨꯅ ꯍꯥꯏꯔꯤꯕ ꯃꯈꯣꯏꯒꯤ ꯈꯣꯡꯊꯥꯡ ꯑꯁꯤꯗ ꯀꯔꯤ ꯀꯔꯤ ꯃꯤꯠꯌꯦꯡ ꯆꯪꯕ ꯃꯊꯧ ꯇꯥꯕꯒꯦ ꯍꯥꯏꯕꯗꯨ ꯊꯝꯕꯤꯌꯨ꯫ ꯑꯍꯥꯟꯕꯗ ꯀꯩꯅꯣꯁꯤ, ꯆꯨꯔꯆꯥꯟꯄꯨꯔꯗ ꯂꯩꯕꯁꯤ ꯖꯣꯏꯟ ꯐꯤꯂꯦꯟꯊ꯭ꯔꯣꯄꯤꯛ ꯑꯣꯔꯒꯅꯥꯏꯖꯦꯁꯟ ꯍꯥꯏꯅ ꯑꯃ ꯂꯩ, JPO ꯍꯥꯏꯅ ꯑꯃ ꯂꯩ꯫ ꯑꯗꯨꯒ ꯂꯩꯔꯣꯟ ꯆꯟꯕꯒꯤ ꯄꯣꯠꯁꯤꯃ ꯅꯝꯕꯔ 1 ꯑꯩꯅ ꯍꯥꯏꯖꯅꯤꯡꯉꯤꯁꯤ, ꯑꯩꯈꯣꯏ ꯅꯨꯃꯤꯠ ꯈꯔꯅꯤꯒꯤ ꯃꯃꯥꯡꯗ ꯐꯪꯕ ꯔꯤꯄꯣꯔꯠꯇ ꯆꯨꯔꯆꯥꯟꯄꯨꯔꯗ ꯂꯩꯕ ꯗꯦꯗ ꯕꯣꯗꯤꯁꯤ 100ꯀꯤ ꯃꯊꯛꯇꯅꯤ ꯍꯟꯗꯛꯀꯤ ꯂꯥꯟꯁꯤꯗ꯫ ꯃꯁꯤꯃ ꯀ꯭ꯂꯤꯌꯥꯔ꯫ ꯑꯗꯨꯗ ꯅꯨꯄꯤꯁꯨ ꯌꯥꯎꯋꯤ꯫ ꯅꯨꯄꯤ ꯑꯅꯤ ꯑꯃ ꯌꯥꯎꯋꯤ꯫ ꯑꯩꯈꯣꯏꯅ ꯐꯪꯖꯕ ꯏꯟꯐꯣꯔꯃꯦꯁꯟꯅꯤꯀꯣ꯫ ꯂꯩꯇꯕꯗ ꯂꯩ ꯍꯥꯏꯖꯤꯜꯂꯨ ꯌꯥꯄꯣꯟꯇꯦ꯫ 100 ꯄ꯭ꯂꯁꯅꯤ ꯆꯨꯔꯆꯥꯟꯄꯨꯔꯗ ꯂꯩꯕ ꯗꯦꯗ ꯕꯣꯗꯤ, ꯃꯦ 3ꯗꯒꯤ ꯄꯥꯔꯒ ꯉꯁꯤꯐꯥꯎꯒꯤ ꯍꯥꯏꯇꯥꯔꯦ꯫ Then ꯑꯗꯩꯗ ꯅꯨꯄꯤ ꯑꯅꯤ ꯑꯃꯁꯨ ꯌꯥꯎꯋꯤ꯫ ꯗꯦꯗ ꯕꯣꯗꯤ, ꯅꯨꯄꯤꯒꯤ ꯗꯦꯗ ꯕꯣꯗꯤ ꯑꯅꯤ ꯑꯃꯁꯨ ꯌꯥꯎꯋꯤꯀꯣ꯫ ꯑꯗꯩꯗ ꯁꯨꯝ ꯀꯨꯏꯁꯜꯂꯛꯄꯅꯤꯅ, ꯉꯁꯥꯏꯒꯤ ꯗꯤꯀꯝꯄꯣꯁꯒꯤ ꯀꯔꯤꯒꯤ ꯂꯥꯛꯇꯣꯏꯅꯤ꯫ ꯍꯣꯏ, ꯐꯣꯔꯃꯂꯤꯟ ꯀꯥꯞꯄꯒ ꯈꯣꯠꯂꯒ ꯄ꯭ꯔꯤꯖꯥꯕ ꯇꯧꯕ ꯍꯥꯏꯗꯨꯁꯨ ꯗꯤꯐꯣꯔꯝꯗꯤ ꯑꯣꯏꯔꯛꯑꯗꯣꯏꯅꯦꯕ ꯕꯣꯗꯤꯗꯨꯒꯤ꯫ ꯐꯣꯔꯃꯂꯤꯟꯁꯤꯅ ꯅꯨꯃꯤꯠ ꯀꯌꯥꯅꯤ ꯆꯠꯄ, ꯑꯗꯨꯒ ꯕꯣꯗꯤ ꯑꯃꯗ ꯐꯣꯔꯃꯂꯤꯟ ꯂꯤꯇꯔ ꯀꯌꯥ ꯀꯥꯞꯄ ꯀꯥꯏꯗꯨꯗꯤ ꯐꯣꯔꯦꯟꯁꯤꯛ ꯑꯦꯛꯁꯄꯥꯔꯠꯅꯗꯤ ꯑꯗꯨꯝ ꯈꯪꯗꯣꯏꯅꯦꯕ꯫ ꯑꯩꯈꯣꯏꯒꯤꯗ ꯃꯅꯣꯔꯃꯥꯒꯤꯗ ꯑꯩꯈꯣꯏ ꯅꯨꯃꯤꯠ ꯀꯌꯥꯅꯤ ꯐꯣꯔꯃꯂꯤꯟ ꯀꯥꯞꯄꯒ ꯊꯝꯈꯤꯕꯒꯤ ꯋꯥꯔꯤ ꯑꯩꯈꯣꯏꯅ ꯊꯧꯗꯣꯛ ꯂꯩꯈ꯭ꯔꯦ ꯍꯥꯏꯔꯤꯕ꯫ ꯑꯗꯩꯗ ꯇꯧꯔꯤꯁꯤ JPOꯁꯤꯅ, ꯍꯧꯖꯤꯛꯀꯤ ꯖꯣꯏꯟꯠ ꯐꯤꯂꯥꯟꯊ꯭ꯔꯣꯄꯤꯛ ꯑꯣꯔꯒꯅꯥꯏꯖꯦꯁꯟꯁꯤꯅ ꯃꯃꯥꯡꯗ ꯃꯣꯏ ꯃꯤꯇꯤꯡ ꯑꯃ ꯇꯧꯈ꯭ꯔꯦꯕ ꯖꯨꯂꯥꯏꯗ꯫ ꯃꯤꯇꯤꯡ ꯑꯃ ꯇꯧꯈ꯭ꯔꯦ꯫ ꯑꯗ ꯃꯣꯏꯅ ꯔꯤꯀꯃꯦꯟ ꯇꯧꯔꯛꯄꯁꯤ ꯃꯐꯝ ꯑꯍꯨꯝꯅꯤ ꯍꯧꯖꯤꯛ ꯍꯥꯏꯕꯤꯗꯣ꯫ ꯑꯃꯅ ꯃꯇꯥꯔꯣꯝꯗ, ꯆꯨꯔꯆꯥꯟꯄꯨꯔꯗ ꯃꯇꯥ ꯍꯥꯏꯅ ꯑꯃ ꯂꯩꯗꯅ, ꯃꯇꯥꯒꯤ ꯑꯦꯔꯤꯌꯥꯗ꯫ Then ꯑꯃꯅ ꯀꯨꯀꯤ ꯏꯟꯄꯤ ꯃꯅꯤꯄꯨꯔ, ꯆꯨꯔꯆꯥꯟꯄꯨꯔꯗ ꯂꯩꯕ ꯀꯤꯝ, ꯀꯨꯀꯤ ꯏꯟꯄꯤ ꯃꯅꯤꯄꯨꯔꯒꯤ ꯑꯦꯔꯤꯌꯥ, ꯃꯣꯏꯒꯤ ꯑꯣꯏꯖꯕ, ꯍꯥꯏꯗꯤ ꯃꯣꯏꯗ ꯑꯦꯂꯣꯠ ꯇꯧꯕ ꯍꯥꯏꯒꯗ꯭ꯔꯥ, ꯃꯣꯏꯒꯤ ꯑꯣꯏꯖꯕ꯫ ꯑꯗꯩ ꯑꯃꯅ ꯍꯧꯖꯤꯛꯀꯤ ꯍꯥꯎꯂꯥꯏꯀꯨꯞꯄꯤꯁꯦ, ꯍꯥꯎꯂꯥꯏꯀꯨꯞꯄꯤꯁꯤꯗ ꯑꯗꯨꯃꯥꯏꯅ ꯇꯧꯔꯛꯄꯅꯤ꯫ ꯑꯗꯩꯗ ꯃꯗꯨ ITLFꯅ, ꯏꯟꯗꯤꯖꯤꯅꯁ ꯇ꯭ꯔꯥꯏꯕꯦꯜ ꯂꯤꯗꯔꯁ ꯐꯣꯔꯝꯅ ꯑꯌꯥꯕ ꯄꯤꯗꯗꯅ, ꯃꯇꯝ ꯀꯨꯏꯅ ꯃꯣꯏ ꯈꯟꯅꯗꯅ ꯀꯃꯥꯏꯅ ꯇꯧꯁꯤꯒꯦ, ꯀꯩꯗꯧꯁꯤꯒꯦ ꯍꯥꯏꯅ ꯑꯗꯨꯃꯥꯏꯅ ꯇꯧꯔꯒ ꯂꯩꯕꯅꯤ꯫ ꯑꯩ ꯃꯁꯤ ꯑꯩꯈꯣꯏ ꯖꯦꯅꯔꯦꯜ ꯑꯣꯏꯅ ꯑꯗꯨꯝ ꯑꯩ ꯑꯄꯤꯜ ꯇꯧꯖꯅꯤꯡꯉꯤ꯫ ꯇꯣꯉꯥꯟꯕ ꯄꯔꯁꯄꯦꯛꯇꯤꯞ ꯑꯃꯗꯒꯤ ꯅꯠꯇꯕ, ꯇꯣꯉꯥꯟꯕ ꯃꯤꯠꯌꯦꯡ ꯑꯃꯗꯒꯤ ꯅꯠꯇꯕ, ꯑꯩ ꯖꯦꯅꯔꯦꯂꯥꯏꯖ ꯑꯣꯏꯕ ꯑꯄꯤꯜ ꯑꯃ ꯇꯧꯖꯅꯤꯡꯉꯤꯗꯤ, ꯃꯔꯨꯑꯣꯏꯅ ꯑꯩꯈꯣꯏꯒꯤ ꯂꯩꯈꯤꯗꯕ ꯍꯥꯏꯁꯦ, ꯋꯥꯟꯁ ꯃꯥꯁꯤ ꯍꯧꯖꯤꯛ ꯍꯥꯏꯕꯤꯔꯤꯗꯨꯅꯤ, ꯋꯥꯟꯁ ꯂꯩꯈꯤꯗ꯭ꯔꯒꯗꯤ ꯃꯥ ꯇꯦꯔꯣꯔꯤꯁ ꯑꯣꯏꯒꯦꯔꯥ, ꯅꯠꯇ꯭ꯔꯒꯅ ꯑꯦꯅꯤꯃꯤ ꯑꯣꯏꯒꯦꯔꯥ, ꯐ꯭ꯔꯦꯟ ꯑꯣꯏꯒꯦꯔꯥ, ꯄꯨꯝꯅꯃꯛꯁꯦ ꯑꯩꯈꯣꯏ ꯃꯉꯣꯟꯗ ꯑꯩꯈꯣꯏꯒꯤ ꯏꯀꯥꯏ ꯈꯨꯝꯅꯕꯁꯤ ꯎꯠꯇꯅ ꯑꯩꯈꯣꯏꯒꯤ ꯂꯩ ꯃꯆꯥ ꯑꯃꯇ ꯑꯣꯏꯔꯁꯨ ꯀꯠꯂꯀꯥꯟꯗ, ꯍꯥꯏꯗꯤ ꯏꯁꯣꯔ ꯑꯣꯟꯈ꯭ꯔꯕꯅꯤ ꯍꯥꯏꯔꯤꯅꯤꯗꯅꯀꯣ, ꯂꯥꯏ ꯑꯣꯟꯈ꯭ꯔꯕꯅꯤ꯫ ꯑꯗꯨꯅ ꯑꯉꯥꯡ ꯑꯣꯏꯔꯒꯁꯨ ꯑꯍꯟ ꯑꯣꯏꯔꯝꯃꯦ ꯂꯩꯈꯤꯗꯕ ꯃꯇꯝꯗꯗꯤ꯫ ꯃꯥꯁꯦ ꯂꯥꯏ ꯑꯣꯟꯈ꯭ꯔꯕꯅꯦꯕ, ꯑꯩꯈꯣꯏ ꯄꯨꯝꯅꯃꯛꯀꯤ ꯀꯩꯅꯣꯗ ꯂꯩꯈ꯭ꯔꯕꯅꯤ꯫ ꯑꯗꯨꯅ ꯁꯤꯒꯤ ꯗꯦꯗ ꯕꯣꯗꯤꯁꯤꯗꯩꯗ ꯑꯩꯈꯣꯏꯒꯤ ꯀꯔꯤꯒꯨꯝꯕ ꯃꯈꯜ ꯑꯃꯠꯇꯒꯤ ꯑꯩꯈꯣꯏꯒꯤ ꯄꯣꯂꯤꯇꯤꯛꯁꯁꯦ ꯑꯩ ꯃꯁꯤꯃ ꯇꯧꯍꯟꯅꯤꯡꯗꯦꯕ꯫ ꯁꯤ ꯄꯥꯔꯇꯤꯀꯨꯂꯔ ꯑꯩꯈꯣꯏꯒꯤ ꯀꯝꯃꯨꯅꯤꯇꯤꯒꯤ ꯋꯥ ꯅꯠꯇꯦ, ꯄꯨꯝꯅꯃꯛꯇ ꯗꯦꯗ ꯕꯣꯗꯤꯁꯤꯗꯩꯗ ꯑꯩꯈꯣꯏꯒꯤ ꯃꯗꯨꯗꯤ ꯑꯩꯈꯣꯏꯒꯤ ꯏꯀꯥꯏ ꯈꯨꯝꯅꯕꯅꯦꯅ ꯂꯧꯔꯣꯏ꯫ ꯑꯣꯀꯦ꯫ ꯗꯦꯗ ꯕꯣꯗꯤꯗꯨꯅ ꯑꯩꯈꯣꯏꯒꯤ ꯃꯗꯨꯅ ꯈꯨꯠꯂꯥꯏ ꯑꯣꯏꯅ ꯁꯤꯖꯤꯟꯅꯔꯀꯥꯟꯗ ꯑꯩꯒꯤ ꯄꯥꯟꯗꯝ ꯑꯃ ꯐꯪꯅꯕ ꯍꯣꯠꯅꯔꯛ ꯇꯥꯔꯒꯗꯤ, ꯃꯗꯨꯗꯤ ꯑꯩꯈꯣꯏꯒꯤ ꯏꯁꯣꯔ ꯂꯩꯕ ꯂꯩꯇꯕꯩꯗꯤ ꯂꯩꯔꯝꯃꯒꯗꯤ ꯃꯁꯤ ꯁꯥꯞ ꯑꯣꯏꯅ ꯑꯩꯈꯣꯏꯒꯤ ꯄꯥꯞ ꯑꯣꯏꯅ ꯄꯨꯅꯦꯕꯀꯣ꯫ ꯑꯗꯨꯒ ꯑꯃꯁꯨ ꯍꯥꯏꯖꯒꯦꯕ, ꯑꯩꯈꯣꯏꯒꯤ ꯗꯤꯁꯄꯨꯠ ꯂꯩꯕ ꯖꯒꯥꯗ, ꯗꯤꯁꯄꯨꯠ ꯍꯥꯏꯁꯦ ꯑꯇꯩꯗ ꯅꯠꯇꯦꯀꯣ, ꯂꯦꯟꯒꯤ ꯂꯝꯒ ꯍꯦꯛ ꯃꯔꯤ ꯂꯩꯅꯕꯗ ꯌꯦꯠꯅꯕ ꯂꯩꯕ, ꯌꯥꯅꯗꯕ ꯂꯩꯕ ꯖꯒꯥꯁꯤꯗꯩꯗ ꯀꯔꯤꯒꯨꯝꯕ ꯑꯃ ꯑꯩꯅ ꯉꯁꯤ ꯉꯝꯗꯅ ꯇꯧꯈꯤꯕ ꯌꯥꯏꯑꯕ꯫ ꯉꯝꯗꯅ ꯇꯧꯈꯤꯕ ꯌꯥꯏꯑꯕ꯫ ꯌꯥꯝꯁꯨ ꯇꯧꯅꯕ ꯌꯥꯎꯔꯤꯗꯅꯀꯣ꯫ ꯑꯗꯣ ꯏꯔꯣꯏ ꯂꯣꯏꯕꯗꯗꯤ ꯃꯁꯤ ꯀꯔꯤ ꯃꯥꯌꯣꯛꯅꯔꯛꯀꯦꯕꯨ? ꯀꯦꯁ ꯃꯥꯌꯣꯛꯅꯔꯛꯀꯅꯤ꯫ ꯑꯗꯩꯗꯤ ꯑꯃꯨꯛ ꯀꯩꯗꯧꯔꯛꯀꯅꯤ? ꯃꯗꯨꯅ ꯑꯃꯨꯛ ꯂꯥꯜꯂꯝꯕ ꯑꯣꯏꯔꯒꯗꯤ ꯑꯃꯨꯛ ꯕꯨꯜꯗꯣꯖꯔ ꯊꯥꯖꯤꯜꯂꯛꯀꯅꯤ, ꯑꯦꯛꯁꯀꯥꯚꯦꯇꯔ ꯊꯥꯖꯤꯜꯂꯛꯀꯅꯤ, JCB ꯊꯥꯖꯤꯜꯂꯛꯀꯅꯤ꯫ ꯑꯗꯨꯒ ꯏꯔꯣꯏ ꯂꯣꯏꯕꯗꯗꯤ ꯑꯩꯈꯣꯏꯒꯤ ꯆꯨꯝꯅꯒꯤ ꯕꯤꯜꯗꯤꯡ ꯑꯣꯏꯕ ꯅꯠꯇ꯭ꯔꯒꯅ ꯑꯩꯈꯣꯏꯒꯤ ꯃꯥꯒꯤ ꯂꯥꯏꯁꯪ ꯑꯣꯏꯔꯦꯅ ꯈꯜꯂꯣ꯫ ꯑꯗꯨ ꯂꯥꯏꯁꯪ ꯀꯣꯊꯣꯛꯈꯤꯕ, ꯑꯃ ꯀꯣꯊꯣꯛꯈꯤꯕꯗꯤ ꯃꯐꯝ ꯑꯃꯗ ꯁꯥꯕ ꯅꯠꯇ꯭ꯔꯒ ꯇꯧꯕꯗ ꯑꯩꯈꯣꯏ ꯑꯗꯨꯝꯕꯗ ꯈꯪꯗ꯭ꯔꯦ꯫ ꯑꯗꯨꯒ ꯑꯁꯤꯕ ꯗꯦꯗ ꯕꯣꯗꯤꯗꯨꯃꯨꯛ ꯀꯣꯊꯣꯛꯅꯕꯒꯤ ꯐꯤꯕꯝ ꯂꯥꯛꯑꯒꯗꯤ ꯑꯗꯨꯗꯤ ꯌꯥꯝ ꯂꯨꯕ ꯄꯣꯠ ꯑꯃꯅꯦ꯫ ꯑꯗꯨꯅ ꯍꯧꯖꯤꯛꯁꯦ ꯑꯩꯈꯣꯏꯒꯤ ꯂꯦꯟꯒꯤ ꯗꯤꯁꯄ꯭ꯌꯨꯠꯁꯦ ꯑꯉꯛꯄ ꯐꯪꯅ ꯂꯩ꯫ ꯃꯅꯤꯄꯨꯔꯗꯁꯨ ꯑꯌꯥꯝꯕ ꯍꯧꯖꯤꯛ ꯀꯣꯔꯠꯇ ꯂꯩꯔꯤꯕ ꯀꯦꯁꯦꯁ ꯃꯌꯥꯝꯁꯤꯒꯤ ꯃꯔꯛꯇ ꯑꯩꯈꯣꯏꯒꯤ ꯁꯤꯚꯤꯜ ꯀꯦꯁꯦꯁꯁꯤꯡꯗꯤ ꯑꯩꯈꯣꯏꯒꯤ ꯂꯦꯟꯒꯤ ꯀꯦꯁ ꯌꯥꯝꯅ ꯌꯥꯝꯃꯦꯕ꯫ ꯑꯗꯨꯒ ꯃꯥꯗꯤ ꯆꯨꯝꯅ ꯇꯧꯔꯦ ꯈꯟꯕꯐꯥꯎꯗ ꯑꯍꯣꯕ ꯑꯃ ꯊꯤꯔꯒ ꯇꯧꯔꯛꯄ ꯃꯇꯝꯗ ꯀꯦꯁ ꯌꯥꯝ ꯁꯥꯡꯅ ꯆꯪꯈ꯭ꯔꯖꯥꯠꯅꯤ꯫ ꯑꯩꯈꯣꯏꯅ ꯃꯤꯑꯣꯏꯕꯒꯤ ꯐ꯭ꯔꯤꯗꯝ ꯍꯥꯏꯁꯦ, ꯑꯩꯈꯣꯏꯅ ꯐ꯭ꯔꯤꯗꯝ ꯍꯥꯏꯁꯦ ꯑꯩꯒꯤ ꯅꯤꯡꯇꯝꯕꯗꯨ ꯇꯧꯅꯤꯡ ꯇꯧꯅꯤꯡ ꯇꯧꯕꯗꯨ ꯅꯠꯇꯦꯕ꯫ ꯇꯧꯅꯤꯡ ꯇꯧꯅꯤꯡ ꯇꯧꯕꯗꯨ ꯇꯧꯔꯒꯗꯤ ꯄ꯭ꯔꯤꯃꯤꯇꯤꯞ ꯁ꯭ꯇꯦꯖꯀꯤ ꯃꯇꯝ ꯑꯣꯏꯗꯣꯏꯕ꯫ ꯍꯥꯏꯗꯤ ꯂꯩꯄꯥꯛ ꯉꯥꯛꯄ ꯈꯣꯠꯄ ꯀꯔꯤꯝ ꯂꯩꯇ꯭ꯔꯤꯉꯩꯒꯤ ꯑꯩꯈꯣꯏ ꯅꯦꯆꯔꯦꯜ ꯂꯣꯅ, ꯑꯗꯩ ꯅꯦꯆꯔꯦꯜ ꯁ꯭ꯇꯦꯠꯇ ꯂꯩꯕ ꯃꯤ, ꯇꯧꯅꯤꯡ ꯇꯧꯅꯤꯡ ꯇꯧꯕꯗꯣ, ꯁꯥ ꯉꯥ ꯇꯧꯔꯤ ꯁꯨꯃꯥꯏꯅ꯫ ꯑꯗꯨꯗ ꯑꯗꯨꯃꯥꯏꯅ ꯅꯪꯅ ꯇꯧꯅꯤꯡ ꯇꯧꯅꯤꯡ ꯇꯧꯔꯗꯤ, ꯍꯥꯠꯅꯤꯡꯉꯦ ꯃꯤ ꯍꯦꯛ ꯍꯥꯠ, ꯂꯝ ꯂꯧꯅꯤꯡꯉꯦ ꯍꯦꯛ ꯂꯧ, ꯃꯤ ꯌꯨꯝꯗ ꯂꯩꯅꯤꯡꯉꯦ ꯍꯦꯛ ꯂꯩ, ꯃꯤ ꯅꯨꯄꯤꯗꯨ ꯃꯨꯜꯂꯒ ꯍꯦꯛ ꯂꯧ, ꯄꯪꯇꯧ ꯇꯧꯅꯔꯗꯤ ꯈꯨꯟꯅꯥꯏꯗꯨ ꯂꯩꯕ ꯌꯥꯔꯔꯣꯏꯅ ꯂꯣ ꯑꯣꯏꯅ ꯊꯣꯛꯂꯛꯏꯅꯦꯕ, ꯔꯦꯁꯇ꯭ꯔꯦꯟ ꯍꯥꯏꯅ꯫ ꯂꯣ ꯃꯤꯟꯁ ꯔꯦꯁꯇ꯭ꯔꯦꯟ꯫ ꯂꯣ ꯍꯥꯏꯁꯦ ꯑꯊꯤꯡꯕꯅꯤ꯫ ꯀꯔꯝꯕ ꯑꯊꯤꯡꯕ? ꯑꯍꯦꯟꯕ ꯐ꯭ꯔꯤꯗꯝꯗꯨ ꯇꯧꯔꯀꯥꯟꯗ ꯊꯤꯡꯉꯤꯗꯨꯅꯦꯕ꯫ ꯑꯗꯨꯅ ꯂꯤꯕꯔꯇꯤ ꯍꯥꯏꯁꯦ ꯑꯊꯤꯡꯕ ꯌꯥꯎꯔꯀꯥꯟꯗ ꯍꯥꯏꯗꯣꯏꯅꯤ꯫ ꯑꯗꯨꯒ ꯑꯊꯤꯡꯕ ꯌꯥꯎꯗ꯭ꯔꯗꯤ ꯂꯤꯕꯔꯇꯤ ꯀꯧꯕ ꯌꯥꯗꯦꯕ꯫ ꯑꯗꯨ ꯑꯊꯤꯡꯕ ꯁꯨꯡꯌꯥꯎꯗꯅ ꯅꯤꯡꯇꯝꯕꯗꯨ ꯑꯣꯏꯒꯦ ꯍꯥꯏꯔꯗꯤ ꯁꯥꯁꯤꯡꯅ ꯇꯧꯔꯤꯕ ꯂꯥꯏꯁꯦꯟꯁ ꯍꯥꯏꯁꯦ, ꯖꯪꯒꯜꯗ ꯁꯥ ꯃꯌꯥꯝꯅ ꯇꯧꯔꯤꯁꯦ, ꯋꯥꯏꯅꯤꯡꯉꯦ ꯋꯥꯏꯅꯅꯤꯡꯕꯤ, ꯃꯊꯤ ꯐꯥꯏꯅꯤꯡꯉꯦ ꯐꯥꯏꯅꯤꯡꯕꯤ, ꯑꯗꯒꯤꯗꯤ ꯀꯩꯀꯩ ꯇꯧꯒꯦꯁꯨ ꯃꯣꯏ ꯇꯧꯕ ꯄꯪꯇꯧ ꯇꯧꯅꯔꯤꯁꯦ, ꯑꯊꯤꯡꯕ ꯑꯃ ꯌꯥꯎꯗꯕꯤꯗ꯫ ꯁꯦ ꯖꯪꯒꯜꯒꯤ ꯁꯥꯁꯤꯡꯅ ꯑꯦꯟꯖꯣꯏ ꯇꯧꯔꯤꯁꯦ ꯂꯤꯕꯔꯇꯤ ꯀꯧꯗꯦꯕ, ꯁꯤ ꯂꯥꯏꯁꯦꯟꯁ ꯀꯧꯋꯦꯕꯀꯣ꯫ ꯑꯗꯨꯒ ꯃꯤꯑꯣꯏꯕ ꯈꯨꯟꯅꯥꯏꯅ, ꯁꯤꯚꯤꯂꯥꯏꯖ ꯁꯣꯁꯥꯏꯇꯤ, ꯁꯤꯚꯤꯂꯥꯏꯖ ꯄꯤꯄꯜꯅ ꯂꯤꯕꯔꯇꯤꯅ ꯂꯩꯔꯤꯁꯤꯗꯤ ꯑꯊꯤꯡꯕꯗꯨ ꯔꯦꯁꯇ꯭ꯔꯦꯟꯗꯨ, ꯂꯣꯗꯨ ꯃꯦꯟ ꯇꯥꯅ ꯐꯣꯂꯣ ꯇꯧꯕ ꯀꯥꯡꯕꯨꯗꯨꯅꯦꯕ ꯑꯩꯈꯣꯏꯅ ꯔꯨꯜ ꯑꯣꯐ ꯂꯣ ꯂꯩꯕ, ꯔꯨꯜ ꯑꯣꯐ ꯂꯣ ꯂꯩꯕ ꯍꯥꯏꯁꯦ꯫ ꯑꯗꯨꯕꯨ ꯃꯤ ꯃꯌꯥꯝꯒꯤ ꯃꯔꯛꯁꯤꯗ ꯆꯥꯎꯈꯠꯄ ꯆꯥꯎꯈꯠꯇꯕ, ꯒ꯭ꯌꯥꯟ ꯇꯥꯕ ꯇꯥꯗꯕ ꯂꯩꯔꯛꯄꯅꯤꯅ, ꯂꯣꯒꯤ ꯑꯦꯟꯐꯣꯔꯁꯤꯡ ꯑꯦꯖꯦꯟꯁꯤ ꯍꯥꯏꯅ ꯄꯨꯂꯤꯁꯀꯨꯝꯕ ꯁꯦꯀ꯭ꯌꯨꯔꯤꯇꯤ ꯐꯣꯔꯁꯀꯨꯝꯕꯁꯦ ꯂꯩꯔꯤꯅꯦꯕ꯫ ꯑꯗꯣ ꯍꯧꯖꯤꯛꯀꯤ ꯍꯥꯏꯔꯤꯕ ꯃꯇꯥꯡꯁꯦ, ꯃꯁꯤꯗ ꯑꯩꯅ ꯈꯟꯖꯕꯗ ꯍꯥꯎ ꯂꯥꯏꯀꯣꯠꯄꯤꯒꯤꯁꯦ, ꯃꯁꯤ ꯑꯩꯅ ꯁꯨꯝ ꯎꯖꯕꯗ ꯃꯥꯒꯤ ꯄꯣꯠꯂꯣꯏꯕꯗꯨꯗꯤ ꯐꯔꯦꯀꯣ, ꯏꯟꯇꯦꯟꯁꯟꯁꯦ ꯑꯝꯇꯪ ꯌꯦꯡꯁꯦꯕ꯫ ꯃꯥꯒꯤ ꯀꯨꯀꯤ ꯏꯆꯤꯟ ꯏꯅꯥꯎꯁꯤꯡꯒꯤ ꯏꯟꯇꯦꯟꯁꯟꯁꯦ ꯑꯝꯇ ꯌꯦꯡꯁꯦꯕ꯫ ꯅꯝꯕꯔ 1ꯗꯀꯣ, ꯃꯣꯏ ꯑꯦꯛꯁꯄꯥꯟꯁꯅꯤꯖꯝꯒꯤ ꯄꯣꯠꯁꯤꯃ 100% ꯍꯧꯖꯤꯛꯐꯥꯎ ꯊꯥꯗꯣꯛꯇ꯭ꯔꯤ꯫ ꯍꯥꯏꯗꯤ ꯑꯦꯛꯁꯄꯥꯟꯁꯅꯤꯖꯝꯒꯤ ꯄꯣꯠꯁꯤ ꯁꯨꯛꯊꯥ ꯊꯥꯗꯣꯛꯇꯦ, ꯃꯁꯤꯒꯤꯗꯃꯛꯇ ꯁꯤꯔꯁꯨ ꯌꯥꯏ ꯍꯥꯏꯕꯒꯤ ꯁ꯭ꯇꯦꯟꯗꯨꯃ ꯑꯗꯨꯝ ꯂꯩꯔꯤꯀꯣ꯫